ꯌꯥꯝꯅꯁꯨ ꯅꯨꯡꯉꯥꯏ꯫ ꯑꯩꯈꯣꯏ ꯖꯦꯛꯁꯟ ꯏꯕꯥꯅꯤ ꯁꯨꯃꯥꯏꯅ ꯈꯜꯂꯨꯗꯦ, ꯌꯨꯝꯗ ꯆꯠꯂꯒ ꯁꯨꯃꯥꯏꯅ ꯃꯌꯥꯝꯅ ꯁꯨꯃꯥꯏꯅ ꯔꯤꯁꯦꯞꯁꯟ ꯁꯨꯃꯥꯏꯅ ꯇꯧꯕꯤꯒꯅꯤ ꯍꯥꯏꯕ꯫ ꯑꯩꯈꯣꯏꯗꯤ ꯁꯨꯃꯥꯏꯅ ꯈꯜꯂ ꯂꯥꯛꯄꯅꯦ, ꯌꯨꯝ ꯆꯠꯂꯅꯤ, ꯑꯗꯨꯒ ꯆꯥꯛ ꯆꯥꯔꯅꯤ, ꯇꯨꯝꯃꯨꯔꯅꯤ꯫ ꯃꯌꯥꯝꯅ ꯁꯨꯃꯥꯏꯅ ꯁꯞꯄꯣꯔꯠ ꯇꯧꯕꯤꯕꯁꯦ ꯑꯩꯈꯣꯏ ꯃꯪꯗꯐꯥꯎ ꯃꯪꯂꯨꯗꯦ꯫ ꯉꯁꯤ ꯅꯨꯃꯤꯠꯄꯨ ꯈ꯭ꯋꯥꯏꯗꯒꯤ ꯅꯨꯡꯉꯥꯏꯕ ꯅꯨꯃꯤꯠ ꯊꯦꯡꯅꯗ꯭ꯔꯤ꯫ ꯉꯁꯤꯅ ꯈ꯭ꯋꯥꯏꯗꯒꯤ ꯄꯨꯟꯁꯤꯗ ꯈ꯭ꯋꯥꯏꯗꯒꯤ ꯅꯨꯡꯉꯥꯏꯕ ꯍꯥꯏꯕ ꯃꯦꯃꯣꯔꯦꯕꯜ ꯅꯨꯃꯤꯠ ꯍꯥꯏꯕꯗꯨ ꯑꯣꯏꯔꯅꯤ ꯑꯩꯈꯣꯏꯒꯤ ꯄꯨꯟꯁꯤꯗ, ꯖꯦꯛꯁꯟ ꯏꯕꯥꯅꯤꯒꯤ ꯅꯨꯃꯤꯠꯇ꯫ ꯑꯗꯣ ꯑꯩꯈꯣꯏꯅ ꯁꯥꯟꯅꯔꯛꯄ ꯃꯦꯠꯆ ꯑꯍꯨꯝꯃꯛ ꯌꯥꯝꯅ ꯀꯝꯄꯤꯇꯤꯇꯤꯞ ꯑꯣꯏ꯫ ꯍꯥꯏꯗꯤ USA, Ghana, Columbia, ꯃꯣꯏꯒꯤ ꯄ꯭ꯂꯦꯌꯔꯁꯤꯡꯗꯤ ꯋꯥꯟ ꯋꯤꯛꯇ ꯂꯥꯛ, ꯍꯥꯏꯗꯤ ꯂꯥꯛ ꯂꯥꯛꯇ ꯄ꯭ꯂꯦꯌꯔꯁꯤꯡꯁꯦ ꯀ꯭ꯂꯕ, ꯃꯣꯏꯒꯤ ꯀꯟꯇ꯭ꯔꯤꯒꯤ ꯀ꯭ꯂꯕ ꯀ꯭ꯂꯕꯇ ꯁꯥꯟꯅꯕ ꯉꯥꯛꯇꯅꯤ꯫ ꯑꯩꯈꯣꯏꯒꯤꯗꯤ ꯑꯣꯟꯂꯤ ꯋꯥꯟ ꯃꯟꯇ 500, 1000 ꯁꯤꯈꯤꯇꯪ ꯐꯪꯉꯦ꯫ ꯃꯣꯏꯒꯤꯗꯤ ꯂꯥꯛꯀꯤ ꯃꯊꯛꯇ ꯐꯪꯉꯝꯅꯦ, ꯑꯗꯨꯁꯨ ꯑꯣꯟꯂꯤ ꯋꯥꯟ ꯋꯤꯛꯇ꯫ ꯑꯗꯨꯅ ꯃꯣꯏꯒꯤ ꯒ꯭ꯔꯥꯁꯔꯨꯠ ꯂꯦꯚꯦꯜ, ꯍꯥꯏꯗꯤ ꯆꯍꯤ 5, 6, ꯃꯣꯏꯗꯤ ꯐꯖꯅ, ꯍꯥꯏꯗꯤ ꯑꯩꯈꯣꯏꯅ ꯁꯨꯃꯥꯏꯅ ꯁ꯭ꯀꯨꯜ ꯆꯠꯄꯒꯤ ꯁꯨꯃꯥꯏꯅ ꯃꯣꯏꯁꯨ ꯒ꯭ꯔꯥꯎꯟꯗ ꯆꯠꯇꯅ ꯃꯃꯥ ꯃꯄꯥꯅ ꯊꯤꯟꯕꯤꯗꯅ ꯃꯣꯏ ꯌꯥꯝꯅ ꯁꯞꯄꯣꯔꯠ ꯇꯧꯕꯤ꯫ ꯑꯩꯈꯣꯏꯒꯤꯅ ꯀ꯭ꯂꯥꯁ 10 ꯂꯣꯏꯔꯒ ꯁꯥꯟꯅꯕꯁꯨ ꯃꯌꯥꯝ, ꯑꯩꯈꯣꯏꯒꯤ ꯇꯤꯝꯗꯁꯨ ꯁꯥꯟꯅꯕꯁꯨ ꯃꯌꯥꯝ ꯌꯥꯎꯋꯦ꯫ ꯌꯥꯝ ꯁꯞꯄꯣꯔꯠ ꯇꯧꯋꯦ, ꯑꯗꯨꯅ ꯂꯥꯏꯔꯕꯅꯤꯅ ꯉꯝꯖꯗꯕꯗꯣ꯫ ꯀꯝꯄꯤꯇꯤꯁꯟ ꯁꯥꯟꯅꯔꯛꯄ ꯃꯇꯝꯗ ꯃꯣꯏꯗꯤ ꯄꯨꯔꯥ ꯐꯨꯜ ꯄ꯭ꯔꯤꯄꯦꯌꯔ ꯑꯣꯏꯔꯒ ꯂꯥꯛꯄꯅꯦ꯫ ꯑꯩꯈꯣꯏꯗꯤ ꯆꯍꯤ 4ꯃꯨꯛ ꯄ꯭ꯔꯤꯄꯦꯌꯔ ꯇꯧꯋꯦ ꯍꯥꯏꯖꯔꯁꯨ, ꯑꯩꯈꯣꯏꯒꯤ ꯕꯦꯁꯤꯛ ꯀ꯭ꯋꯥꯂꯤꯇꯤ, ꯍꯥꯏꯗꯤ ꯒ꯭ꯔꯥꯁꯔꯨꯠꯇ ꯐꯖꯅ ꯁꯥꯟꯅꯔꯛꯇꯕꯅꯤꯅ ꯑꯗꯨꯒꯨꯝꯕ, ꯍꯥꯏꯗꯤ ꯄ꯭ꯔꯣꯕ꯭ꯂꯦꯝ ꯃꯌꯥꯝ ꯑꯃ ꯊꯦꯡꯅꯩ꯫ ꯑꯗꯨꯅ ꯑꯩꯈꯣꯏꯁꯦ, ꯑꯩꯈꯣꯏꯒꯤ ꯕꯦꯁ, ꯍꯥꯏꯗꯤ ꯑꯩꯈꯣꯏꯅ ꯉꯝꯖꯕ ꯊꯥꯛꯇ ꯑꯩꯈꯣꯏꯅ ꯁꯥꯟꯅꯈꯤ꯫ ꯑꯗꯨꯕꯨ ꯃꯊꯪꯗꯁꯨ ꯁꯤꯗꯒꯤ ꯍꯦꯟꯅ ꯐꯖꯅ ꯁꯥꯟꯅꯒꯅꯤ ꯍꯥꯏꯕ ꯈꯟꯖꯩ꯫ ꯑꯗꯨꯒ ꯑꯩꯈꯣꯏꯒꯤ ꯂꯩꯀꯥꯏꯗ ꯒ꯭ꯔꯥꯎꯟ ꯈꯤꯇꯪ ꯅꯨꯡꯉꯥꯏꯇꯕꯁꯦ, ꯁꯤꯅ ꯃꯔꯝ ꯑꯣꯏꯔꯒ ꯑꯩꯈꯣꯏꯒꯤ ꯑꯉꯥꯡꯁꯤꯡ ꯁꯥꯟꯅꯔꯛꯄ, ꯍꯧꯖꯤꯛ ꯁꯥꯟꯅꯔꯛꯄ ꯃꯌꯥꯝꯁꯨ ꯈꯤꯇꯪ ꯅꯨꯡꯉꯥꯏꯖꯗꯦ꯫ ꯒ꯭ꯔꯥꯎꯟꯁꯦ ꯈꯤꯇꯪ ꯐꯖꯅ ꯁꯦꯝꯕꯤꯔꯒꯗꯤ ꯍꯦꯟꯅ ꯅꯨꯡꯉꯥꯏꯖꯒꯅꯤ꯫ ꯁꯤ ꯈꯤꯇꯪ ꯍꯥꯏꯖꯅꯤꯡꯉꯤ꯫ ꯃꯌꯥꯝꯕꯨ ꯍꯥꯏꯅꯤꯡꯉꯥꯏ ꯂꯩꯇꯅ ꯊꯥꯒꯠꯆꯔꯤ꯫ ꯁꯤꯒꯨꯝꯕ ꯔꯤꯁꯦꯞꯁꯟ ꯑꯁꯤ ꯄꯨꯟꯁꯤꯗ ꯀꯥꯎꯔꯔꯣꯏ꯫ ꯀꯩꯒꯨꯝꯕ ꯑꯩꯈꯣꯏꯅ ꯃꯥꯏ ꯄꯥꯛꯄ ꯃꯤ ꯑꯃ ꯑꯣꯏꯔꯛꯄ ꯃꯇꯝꯗ ꯃꯌꯥꯝꯒꯤ ꯑꯩꯈꯣꯏꯅ ꯉꯝꯖꯕ ꯈꯔꯗꯤ ꯑꯗꯨꯝ ꯇꯧꯖꯒꯅꯤ꯫ Thank you. ꯌꯥꯝ ꯅꯨꯡꯉꯥꯏꯖꯩ ꯖꯦꯛꯁꯟꯒꯤ ꯋꯥꯐꯝ꯫ ꯑꯩꯈꯣꯏ ꯒ꯭ꯔꯥꯎꯟꯒꯤ ꯃꯇꯥꯡꯗꯗꯤ ꯉꯁꯥꯏꯒꯤ ꯑꯩꯈꯣꯏ ꯁꯤꯇꯤꯡ MLAꯅ ꯁꯣꯏꯗꯅꯃꯛꯀꯤ ꯁꯦꯝꯃꯅꯤ ꯍꯥꯏꯕꯒꯤ ꯑꯗꯨꯒꯨꯝꯕ ꯅꯨꯡꯉꯥꯏꯕ ꯑꯃ ꯊꯝꯕꯤꯕꯒꯤꯗꯃꯛꯇ ꯃꯌꯥꯝ ꯈꯨꯕꯥꯛ ꯑꯍꯧꯕ ꯑꯃꯇ ꯈꯨꯕꯤꯟꯅꯁꯤ꯫ ꯏꯂꯦꯛꯁꯟꯒꯤ ꯄꯦꯟꯗꯕꯁꯨ ꯑꯣꯏꯖꯩ, ꯑꯩꯈꯣꯏ ꯁꯣꯏꯗꯅꯃꯛꯀꯤ ꯐꯪꯒꯅꯤ꯫ ꯑꯩꯈꯣꯏꯒꯤ ꯃꯤꯡ ꯑꯣꯏꯅ ꯄꯟꯖꯔꯕꯗ ꯑꯩꯈꯣꯏꯒꯤ MLAꯅ ꯁꯣꯏꯗꯅꯃꯛꯀꯤ ꯃꯗꯨ ꯇꯧꯕꯤꯔꯅꯤ ꯍꯥꯏꯕꯁꯤꯃ ꯑꯆꯦꯠꯄ ꯃꯤꯌꯥꯝ ꯃꯃꯥꯡꯗ ꯊꯥꯖꯕ ꯊꯝꯖꯕꯒꯤꯗꯃꯛ ꯑꯩꯈꯣꯏ ꯌꯥꯝ ꯅꯨꯡꯉꯥꯏꯖꯕ ꯐꯣꯡꯗꯣꯛꯆꯒꯦ꯫ ꯃꯈꯥ ꯇꯥꯕꯁꯤ ꯑꯩꯈꯣꯏꯒꯤ ꯏꯅꯥꯎ ꯍꯟꯗꯛꯀꯤ ꯏꯇꯤꯍꯥꯁ ꯑꯣꯏꯕ ꯑꯗꯨꯒꯨꯝꯕ ꯒꯣꯜ ꯆꯟꯕ ꯉꯝꯈꯤꯕ ꯑꯗꯨꯒꯨꯝꯕ ꯏꯅꯥꯎ ꯖꯦꯛꯁꯟꯗꯒꯤ ꯋꯥꯐꯝ ꯋꯥꯍꯩ ꯑꯃꯅꯤꯗꯪ ꯊꯝꯕꯤꯅꯕꯒꯤꯗꯃꯛꯇ ꯑꯩꯈꯣꯏ ꯏꯅꯥꯎꯗ ꯁꯤꯟꯅꯖꯒꯦ꯫ ꯉꯁꯤ ꯃꯐꯝꯁꯤ ꯂꯦꯡꯕꯤꯔꯛꯂꯤꯕ ꯏꯆꯤꯟ ꯏꯅꯥꯎ, ꯏꯄꯥ ꯏꯄꯨ, ꯏꯕꯦꯟ ꯃꯌꯥꯝ ꯑꯃꯗꯤ ꯃꯔꯨꯞ ꯃꯄꯥꯡ ꯃꯌꯥꯝꯕꯨ ꯑꯩꯅ ꯑꯩꯒꯤ ꯅꯥꯀꯟꯗ ꯌꯥꯝꯅ ꯂꯣꯝꯅ ꯈꯨꯔꯨꯝꯖꯔꯤ ꯑꯃꯁꯨꯡ ꯑꯩꯒꯤ ꯄꯥꯕꯨꯡꯁꯤꯡ ꯑꯃꯗꯤ ꯀꯀꯥꯁꯤꯡ ꯃꯌꯥꯝꯕꯨꯁꯨ ꯑꯩꯅ ꯈꯨꯔꯨꯝꯖꯔꯤ꯫ ꯑꯩꯅ ꯍꯥꯏꯖꯅꯤꯡꯕꯕꯨ, ꯉꯁꯤꯒꯤ ꯅꯨꯃꯤꯠ ꯑꯁꯦ ꯑꯃꯔꯖꯤꯠ ꯏꯕꯥꯅꯤ ꯐꯥꯎ, ꯑꯃꯔꯖꯤꯠꯅꯁꯨ ꯍꯥꯏꯈ꯭ꯔꯦ, ꯑꯩꯈꯣꯏ ꯊꯥꯖꯔꯨꯗꯦ, ꯑꯩꯈꯣꯏ ꯁꯨꯃꯥꯏꯅ ꯃꯌꯥꯝꯅ ꯑꯩꯈꯣꯏꯒꯤꯗꯃꯛ ꯁꯨꯃꯥꯏꯅ ꯇꯧꯕꯤꯔꯛꯀꯅꯤ ꯍꯥꯏꯕ ꯊꯥꯖꯔꯨꯗꯦ꯫ ꯌꯥꯝꯅ ꯑꯩꯈꯣꯏꯒꯤ ꯄꯨꯟꯁꯤꯗ ꯌꯥꯝꯅ ꯍꯔꯥꯎꯋꯦ ꯉꯁꯤ ꯃꯌꯥꯝꯅ ꯑꯩꯈꯣꯏꯒꯤꯗꯃꯛ ꯁꯨꯃꯥꯏꯅ ꯇꯧꯕꯤꯕꯁꯦ꯫ ꯃꯌꯥꯝꯒꯤ ꯇꯧꯕꯤꯃꯜ ꯀꯩꯁꯨ ꯀꯥꯎꯖꯔꯣꯏ ꯑꯩꯈꯣꯏꯁꯨ꯫ ꯑꯗꯨꯒ ꯑꯩꯅ ꯍꯥꯏꯖꯒꯗꯕ, ꯏꯟꯈꯠꯂꯛꯏꯕ ꯑꯉꯥꯡ ꯃꯌꯥꯝꯁꯦ ꯑꯩꯅ ꯍꯥꯏꯖꯒꯗꯕ, USA, Ghana, ꯀꯣꯂꯝꯕꯤꯌꯥꯅ ꯐꯨꯠꯕꯣꯜꯒꯤ ꯃꯔꯝꯗ ꯑꯁꯨꯛ ꯌꯥꯝꯅ ꯆꯥꯎꯈꯠꯂꯤꯁꯦ, ꯃꯣꯏꯗꯤ ꯄꯤꯛꯂꯤꯉꯩꯗꯒꯤ ꯆꯍꯤ 5 ꯅꯠꯇ꯭ꯔꯒ 6ꯁꯤꯗꯒꯤ ꯃꯃꯥ ꯃꯄꯥꯅ ꯐꯨꯜ ꯁꯞꯄꯣꯔꯠ ꯇꯧꯕꯤꯗꯨꯅ, ꯍꯥꯏꯗꯤ ꯐꯨꯠꯕꯣꯜ ꯁꯥꯟꯅꯕ ꯍꯧꯔꯒ, ꯍꯥꯏꯗꯤ ꯃꯣꯏꯒꯤ ꯃꯈꯣꯡ ꯃꯈꯨꯠ ꯁꯤꯡꯕꯁꯦ ꯌꯥꯝꯅ ꯈꯦꯠꯅꯩ꯫ ꯑꯗꯨꯅ ꯑꯩꯈꯣꯏꯒ ꯁꯥꯟꯅꯕ ꯃꯇꯝꯗ ꯃꯣꯏꯅ ꯌꯥꯝꯅ ꯍꯦꯜꯂꯛꯏꯁꯦ ꯃꯔꯝꯁꯦ ꯑꯁꯤ ꯑꯉꯥꯡ ꯑꯣꯏꯔꯤꯉꯩꯗꯒꯤ ꯁꯤꯒꯨꯝꯕ ꯇꯧꯔꯛꯇꯕꯁꯦ ꯑꯁꯤꯒꯨꯝꯕꯅꯅꯤ꯫ ꯑꯩ ꯃꯅꯤꯄꯨꯔꯗꯗꯤ ꯀ꯭ꯂꯥꯁ 10 ꯂꯣꯏꯔꯒ, 12 ꯂꯣꯏꯔꯒ ꯁꯥꯟꯅꯕꯅꯤꯅ ꯏꯟꯗꯤꯌꯥꯗꯁꯨ ꯉꯥꯏꯔꯦ, ꯃꯁꯤ ꯃꯅꯤꯄꯨꯔ ꯈꯛꯇ ꯅꯠꯇꯦ꯫ ꯑꯩꯅ ꯍꯥꯏꯖꯅꯤꯡꯕꯁꯦ ꯄꯤꯛꯏꯕ ꯑꯉꯥꯡꯁꯤꯡꯗ ꯍꯥꯏꯗꯤ ꯁꯥꯟꯅꯕꯗ ꯑꯩꯅ ꯍꯥꯏꯁꯦ ꯊꯤꯡꯍꯟꯅꯤꯡꯗꯦ, ꯍꯥꯏꯗꯤ ꯃꯣꯏ ꯁꯥꯟꯅꯍꯜꯂꯣ ꯑꯗꯨꯝ꯫ ꯃꯣꯏꯁꯨ ꯇꯨꯡꯒꯤ ꯑꯣꯏꯅ ꯑꯐꯥꯎꯕ ꯃꯤ ꯑꯃ ꯑꯣꯏꯔꯛꯄ ꯌꯥꯏ꯫ ꯑꯗꯣ ꯑꯩ ꯋꯥ ꯉꯥꯡꯕꯁꯨ ꯌꯥꯝ ꯍꯩꯖꯗꯦ, ꯑꯗꯨꯅ ꯁꯤꯒꯤ ꯃꯇꯥꯡ ꯑꯁꯤ ꯍꯥꯏꯖꯔꯒ ꯂꯣꯏꯁꯤꯟꯖꯔꯒꯦ꯫ ꯌꯥꯝ ꯊꯥꯒꯠꯆꯔꯤ꯫ ꯑꯩꯈꯣꯏ ꯊꯝꯕꯤꯔꯝꯕ ꯋꯥꯐꯝ, ꯄ꯭ꯔꯤꯊꯤꯕꯤꯒꯤ ꯑꯗꯨꯒꯨꯝꯕ ꯊꯥꯛꯇ ꯁꯥꯟꯅꯔꯤꯕ ꯃꯍꯩꯔꯣꯏꯁꯤꯡ ꯑꯁꯤꯗꯤ, ꯍꯥꯏꯕꯗꯤ ꯁꯥꯟꯅꯔꯤꯕ ꯄ꯭ꯂꯦꯌꯔꯁꯤꯡ ꯑꯁꯤꯗꯤ ꯌꯥꯝꯅ ꯄꯤꯛꯂꯤꯉꯩ ꯃꯇꯝꯗꯒꯤ ꯑꯩꯈꯣꯏ ꯃꯈꯣꯡ ꯁꯣꯟꯕꯤꯗꯨꯅ ꯁꯥꯟꯅꯔꯛꯄꯗꯒꯤ ꯑꯗꯨꯒꯨꯝꯕ ꯑꯩꯈꯣꯏꯒꯤ ꯉꯁꯤꯒꯤ ꯏꯇꯤꯍꯥꯁꯤꯛ ꯑꯣꯏꯔꯕ ꯑꯗꯨꯒꯨꯝꯕ ꯐꯨꯠꯕꯣꯜꯒꯤ ꯁꯥꯟꯅꯔꯣꯏꯁꯤꯡ ꯑꯣꯏꯈꯤꯕꯅꯤ꯫ ꯃꯗꯨꯃ ꯑꯩꯈꯣꯏ ꯖꯦꯛꯁꯟꯗꯒꯤ ꯃꯗꯨ ꯋꯥꯐꯝꯗ ꯑꯩꯈꯣꯏ ꯌꯥꯎꯔꯦ꯫ ꯄ꯭ꯔꯣꯒ꯭ꯔꯥꯝꯒꯤ ꯃꯇꯨꯡ ꯏꯟꯅ ꯃꯈꯥ ꯇꯥꯔꯛꯄꯁꯤꯗꯤ ꯉꯁꯤꯒꯤ ꯊꯧꯔꯝ ꯑꯁꯤꯒꯤꯗꯃꯛ ꯑꯩꯈꯣꯏ ꯌꯥꯝꯅ ꯀꯨꯏꯅ ꯁꯥꯡꯅ ꯑꯩꯈꯣꯏ ꯆꯠꯊꯖꯅꯤꯡꯕꯅꯤ, ꯑꯗꯨꯕꯨ ꯇꯥꯟꯖꯥꯅ ꯌꯥꯗꯕꯅ ꯃꯈꯥ ꯇꯥꯔꯛꯄꯁꯤꯗꯤ ꯑꯩꯈꯣꯏ ꯂꯣꯏꯁꯤꯜꯂꯛꯄ ꯑꯣꯏꯅ ꯍꯥꯏꯖꯕ ꯇꯥꯏ꯫ ꯉꯁꯤꯒꯤꯅ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯑꯍꯜ ꯏꯕꯨꯡꯉꯣ ꯏꯀꯥꯏ ꯈꯨꯝꯅꯖꯔꯤꯕ ꯂꯤꯁꯝ ꯆꯟꯗ꯭ꯔꯀꯤꯁꯣꯔ ꯁꯤꯡ, ꯄ꯭ꯔꯁꯤꯗꯦꯟ TFA ꯊꯧꯕꯥꯜꯅ ꯄ꯭ꯔꯁꯤꯗꯦꯟꯒꯤ ꯑꯗꯨꯒꯨꯝꯕ ꯁ꯭ꯄꯤꯆ ꯄꯤꯕꯤꯅꯕꯒꯤꯗꯃꯛꯇ ꯅꯣꯂꯨꯛꯅ ꯑꯩꯈꯣꯏꯒꯤ ꯄꯥꯕꯨꯡꯗ ꯁꯤꯟꯅꯖꯔꯤ꯫